ꯍꯥꯏꯇꯥꯔꯦ꯫ ꯁꯤꯗ ꯀꯩꯒꯨꯝꯕ ꯌꯦꯜꯂꯛꯄ ꯇꯥꯔꯒꯗꯤ ꯁꯤ ꯄꯥꯔꯇꯤꯁꯨ ꯃꯋꯥ ꯂꯧꯗꯦ ꯑꯩꯉꯣꯟꯗ꯫ ꯑꯩ ꯄꯥꯔꯇꯤ ꯑꯥꯏꯗꯤꯌꯣꯂꯣꯖꯤ ꯍꯥꯏ ꯀꯃꯥꯟ ꯗꯔꯀꯥꯔ ꯂꯩꯇꯦ꯫ ꯑꯩ ꯃꯔꯤ ꯑꯝꯇ ꯂꯩꯅꯗꯦ꯫ RPIꯗꯤ ꯃꯔꯣꯝꯗꯣꯝ ꯂꯦꯞꯆꯕ ꯏꯁꯥꯒꯤ ꯄꯥꯔꯇꯤꯅꯤ꯫ ꯑꯩ ꯁꯤꯗꯒꯤ ꯍꯧꯖꯔꯛꯄꯅꯤ꯫ ꯁꯤ ꯍꯧꯖꯤꯛꯐꯥꯎꯗ ꯑꯩꯉꯣꯟꯗ ꯌꯦꯜꯂꯛꯇ꯭ꯔꯤꯕ, ꯑꯩꯒꯤ ꯊꯕꯛ ꯇꯧꯕꯗ ꯃꯀꯥ ꯂꯥꯝꯅ ꯃꯇꯦꯡ ꯄꯥꯡꯕꯤꯔꯛꯄꯒꯤꯗꯃꯛꯇ, ꯑꯩꯒꯤ ꯃꯅꯤꯄꯨꯔꯒꯤꯗꯃꯛꯇ, ꯑꯩꯒꯤ ꯏꯃꯥ ꯂꯩꯕꯥꯛꯀꯤꯗꯃꯛꯇ ꯃꯇꯦꯡ ꯄꯥꯡꯕꯤꯔꯛꯄꯒꯤꯗꯃꯛꯇ ꯑꯩ ꯍꯧꯖꯤꯛꯐꯥꯎ ꯑꯩ ꯇꯣꯛꯆꯗꯕꯅꯤ꯫ ꯀꯩꯒꯨꯝꯕ ꯌꯦꯜꯂꯛꯄ ꯇꯥꯔꯒꯗꯤ ꯁꯤ ꯄꯥꯔꯇꯤꯁꯨ ꯃꯋꯥ ꯂꯧꯗꯦ ꯑꯩꯉꯣꯟꯗ꯫ ꯑꯩ ꯄꯥꯔꯇꯤ ꯑꯥꯏꯗꯤꯌꯣꯂꯣꯖꯤ ꯍꯥꯏ ꯀꯃꯥꯟ ꯗꯔꯀꯥꯔ ꯂꯩꯇꯦ꯫ ꯑꯩꯅ ꯍꯥꯟꯅ ꯍꯥꯏꯖꯕꯗꯣ, ꯑꯩꯒꯤ ꯍꯥꯏ ꯀꯃꯥꯟꯗꯤ ꯃꯤꯌꯥꯝ ꯄ꯭ꯔꯖꯥꯅꯤ꯫ ꯑꯗꯨꯅ ꯃꯌꯥꯝꯗ ꯈꯨꯔꯨꯝꯖꯔꯤ꯫ ꯊꯥ 11 ꯋꯥꯔꯒ ꯂꯥꯛꯑꯕꯅꯤ, ꯉꯥꯛꯑꯒ ꯂꯥꯛꯑꯕꯅꯤ꯫ ꯅꯨꯃꯤꯠ 10 15ꯅꯤꯇꯪ ꯈꯥꯡꯕꯤꯔꯒ ꯑꯩꯈꯣꯏ ꯏꯔꯩꯆꯥ ꯏꯃꯥ, ꯑꯩꯈꯣꯏꯒꯤ ꯌꯦꯜꯍꯧꯃꯤꯁꯤꯡꯅ ꯏꯂꯦꯛꯁꯟꯗ ꯑꯔꯥꯟꯕ ꯇꯧꯗꯅꯕ, ꯄ꯭ꯔꯣꯄꯥꯒꯦꯟꯗꯥ ꯑꯔꯥꯟꯕ ꯁꯟꯗꯣꯛꯇꯅꯕ ꯃꯌꯥꯝ ꯄꯨꯝꯅꯃꯛꯅ ꯉꯥꯛꯂꯧ ꯑꯣꯏꯃꯤꯟꯅꯁꯤ ꯍꯥꯏꯅ, ꯍꯥꯏꯕꯗꯤ ꯁꯦꯟꯇꯔꯗ BJP ꯂꯩꯕ, ꯑꯩꯈꯣꯏꯒꯤ ꯁꯦꯟꯇꯔꯗ NDA ꯂꯩꯕꯒꯤ, NDAꯗ ꯀꯣꯂꯤꯁꯟ ꯂꯩꯕꯒꯤ ꯋꯥꯅꯤ꯫ ꯁꯦꯟꯇꯔꯗ ꯀꯣꯡꯒ꯭ꯔꯦꯁ ꯂꯩ ꯇꯥꯔꯒꯗꯤ ꯀꯣꯡꯒ꯭ꯔꯦꯁ ꯑꯗꯨꯝ ꯀꯣꯂꯤꯁꯟ ꯂꯩꯒꯅꯤ꯫ ꯄ꯭ꯔꯣꯄꯥꯒꯦꯟꯗꯥ ꯃꯌꯥꯝ ꯁꯟꯗꯣꯛꯑꯒ ꯔꯥꯖꯅꯤꯇꯤ ꯗꯣꯟꯒꯤ ꯁ꯭ꯇ꯭ꯔꯦꯇꯦꯖꯤ ꯍꯣꯠꯅꯔꯒ ꯑꯩꯈꯣꯏ ꯏꯔꯩꯆꯥ ꯃꯁꯦꯟ ꯑꯔꯥꯟꯕ ꯄ꯭ꯔꯣꯄꯥꯒꯦꯟꯗꯥ ꯃꯌꯥꯝ ꯁꯟꯗꯣꯛꯑꯒ ꯄ꯭ꯔꯣꯄꯥꯒꯦꯟꯗꯥ ꯑꯔꯥꯟꯕ ꯁꯟꯗꯣꯛꯅꯕ ꯍꯣꯠꯅꯔꯛꯀꯅꯤ꯫ ꯁꯤ ꯑꯅꯤꯁꯦ ꯊꯤꯡꯃꯤꯟꯅꯔꯀꯥꯟꯗ ꯑꯄꯥꯝꯕ ꯃꯤꯍꯨꯠ ꯊꯥꯒꯠꯂꯒ ꯐ꯭ꯔꯤ ꯑꯦꯟ ꯐꯤꯌꯔ ꯏꯂꯦꯛꯁꯟ ꯑꯣꯏꯅꯕꯗꯨ ꯍꯣꯠꯅꯃꯤꯟꯅꯁꯤ ꯍꯥꯏꯗꯅ ꯄ꯭ꯔꯖꯥ ꯃꯌꯥꯝꯗ ꯑꯩꯅ ꯍꯥꯏꯖꯔꯤ꯫ ꯑꯗꯨꯒ ꯏꯁꯥꯒꯤ ꯑꯩꯅ ꯀꯩꯅꯣꯝꯇꯪ ꯃꯌꯥꯝꯗ ꯑꯩꯅ ꯍꯥꯏꯖꯅꯤꯡꯕ, ꯑꯩꯒꯤ ꯇꯨꯃꯤꯟ ꯂꯩꯕꯅꯤ꯫ ꯀꯩꯒꯤꯅꯣ ꯍꯥꯏꯕꯗꯤ ꯃꯤꯌꯥꯝ ꯄ꯭ꯔꯖꯥꯅ ꯈꯪꯉꯝꯒꯅꯤ ꯍꯥꯏꯗꯨꯅ꯫ ꯑꯗꯨꯕꯨ ꯑꯩꯅ ꯑꯩꯒꯤ ꯆꯤꯟꯗꯒꯤꯁꯨ ꯑꯩꯅ ꯍꯥꯏꯅꯤꯡꯕ ꯈꯔ ꯂꯩꯖꯩ ꯉꯁꯤꯗꯤ꯫ ꯀꯅꯥꯝꯇ ꯀ꯭ꯔꯤꯇꯤꯁꯥꯏꯁ ꯇꯧꯗꯕꯤꯗ ꯍꯥꯏꯇꯥꯔꯦ, ꯑꯩꯒꯤ ꯑꯣꯏꯅ, ꯑꯩꯈꯣꯏꯒꯤ ꯑꯣꯏꯅꯗꯪ ꯍꯥꯏꯖꯒꯦ꯫ ꯀꯅꯥꯝꯇ ꯃꯤ ꯍꯨꯟꯕ, ꯀ꯭ꯔꯤꯇꯤꯁꯥꯏꯁ ꯇꯧꯕ, ꯅꯆꯥꯅ, ꯅꯅꯥꯎꯅ ꯀꯩꯗꯧꯅꯨꯡꯗ ꯇꯧꯖꯔꯣꯏ꯫ ꯀꯔꯤꯅꯣ ꯍꯥꯏꯕ ꯃꯇꯝꯗ, ꯑꯩꯒꯤ ꯌꯥꯎꯖꯔꯤꯕ ꯑꯩꯒꯤ ꯄꯥꯔꯇꯤ RPI, ꯊꯥ 11 ꯉꯁꯤ ꯑꯩ ꯆꯪꯁꯤꯟꯖꯔꯛꯏꯕ ꯑꯩꯒꯤ ꯃꯅꯤꯄꯨꯔꯒꯤ ꯊꯣꯛꯏꯕ ꯀ꯭ꯔꯥꯏꯁꯤꯁꯁꯤꯗ ꯃꯄꯥꯟ ꯂꯝꯗ ꯆꯠꯂꯀꯥꯟꯗ, ꯁꯦꯟꯇ꯭ꯔꯦꯜ ꯃꯤꯅꯤꯁꯇ꯭ꯔꯤꯗ ꯆꯪꯕ ꯀꯥꯟꯗ ꯃꯍꯦꯁꯣꯔꯗꯤ ꯀꯔꯤꯝ ꯑꯣꯏꯖꯕ ꯅꯠꯆꯗꯦꯗꯣ꯫ ꯑꯗꯨꯕꯨ ꯑꯩꯅ ꯉꯝꯖꯕ ꯊꯣꯡ ꯊꯤꯟꯕ, ꯁꯥꯏꯠ ꯁꯥꯏꯠꯇꯒꯤ ꯃꯇꯦꯡ ꯂꯧꯕꯁꯤꯗ ꯑꯩꯈꯣꯏ RPIꯅꯁꯨ ꯌꯥꯝꯅ ꯑꯆꯧꯕ ꯃꯇꯦꯡ ꯄꯥꯡꯈꯤ꯫ ꯑꯩꯈꯣꯏ ꯃꯩꯇꯩ ꯂꯥꯟꯗꯦꯀꯣ, ꯑꯩꯈꯣꯏꯅ ꯆꯪꯁꯤꯟꯖꯔꯛꯄꯁꯤꯗ ꯖꯒꯥ ꯖꯒꯥ ꯆꯪꯕ, ꯁ꯭ꯇꯦꯠ ꯈꯨꯗꯤꯡꯒꯤ ꯆꯪꯕ ꯃꯤꯅꯤꯁꯇ꯭ꯔꯤꯒꯤ ꯑꯆꯧ ꯑꯆꯧꯕ ꯃꯤ ꯎꯅꯕ, ꯄ꯭ꯔꯣꯇꯣꯀꯣꯜ, ꯍꯥꯏ ꯄ꯭ꯔꯣꯇꯣꯀꯣꯜ ꯎꯅꯕ, ꯁꯝꯅ ꯍꯥꯏꯔꯕꯗ ꯑꯣꯅꯔꯦꯕꯜ ꯍꯣꯝ ꯃꯤꯅꯤꯁꯇꯔ ꯎꯅꯕꯗꯣ ꯃꯍꯦꯁꯣꯔꯅ ꯀꯃꯥꯏꯅ ꯉꯝꯒꯅꯤ? RPIꯅ ꯊꯥꯕꯤꯔꯒ, "ꯑꯦ, ꯅꯪ ꯎꯅꯔꯨꯔꯣꯀꯣ, ꯅꯪꯒꯤ ꯍꯥꯏꯐꯝ ꯊꯣꯛꯄ, ꯅꯪꯒꯤ ꯃꯩꯇꯩ ꯂꯥꯟꯗꯦ ꯍꯥꯏꯕꯗꯣ ꯍꯥꯏꯔꯨꯁꯣꯀꯣ" ꯍꯥꯏꯕꯗꯨꯅ RPIꯅ ꯉꯁꯤꯐꯥꯎ ꯃꯇꯦꯡ ꯄꯥꯡꯉ ꯂꯥꯛꯏꯕꯅꯤ꯫ ꯑꯩ ꯃꯍꯦꯁꯣꯔ ꯃꯇꯣꯝꯗꯅ ꯀꯃꯥꯏꯅ ꯑꯣꯅꯔꯦꯕꯜ ꯍꯣꯝ ꯃꯤꯅꯤꯁꯇꯔ ꯎꯅꯕ ꯉꯝꯒꯅꯤ? ꯑꯩꯗꯤ ꯏꯁꯥꯒꯤ ꯍꯥꯟꯅꯒꯤ ꯔꯥꯖꯅꯤꯇꯤ ꯗꯣꯟ ꯑꯃꯗ ꯌꯥꯎꯖꯔꯒ ꯂꯥꯛꯄꯅꯤ, RPI꯫ ꯑꯗꯨꯗ ꯑꯩꯒꯤ ꯃꯇꯦꯡ ꯄꯥꯡꯉꯝꯗꯕ ꯇꯥꯔꯕ, ꯑꯩꯅ ꯇꯧꯖꯔꯤꯕ ꯏꯔꯩꯆꯥꯒꯤꯗꯃꯛꯇ, ꯌꯦꯜꯍꯧꯃꯤꯒꯤꯗꯃꯛꯇ ꯊꯕꯛ ꯇꯧꯒꯦ, ꯊꯣꯡ ꯊꯤꯟꯒꯦ ꯍꯥꯏꯕꯗ ꯌꯦꯠꯂꯛꯄ ꯇꯥꯔꯕ, ꯃꯊꯛ ꯊꯣꯡꯕꯁꯤꯡꯒꯤ ꯍꯥꯏ ꯀꯃꯥꯟ ꯏꯜꯂꯨ ꯅꯠꯇ꯭ꯔꯒ ꯃꯣꯏꯒꯤ ꯃꯥꯌꯣꯛꯇ ꯉꯥꯡꯒꯅꯨ ꯍꯥꯏꯔꯛ ꯇꯥꯔꯒꯗꯤ, ꯍꯥꯏꯔꯛꯄ ꯇꯥꯔꯕ, ꯑꯗꯨ ꯅꯍꯥꯟꯅ ꯄꯥꯔꯇꯤꯁꯦ RPI ꯅꯋꯥ ꯂꯧꯗꯦ ꯍꯥꯏꯔꯒ ꯇꯣꯛꯊꯣꯛꯑꯝꯃꯗꯕꯅꯤ꯫ ꯑꯗꯨꯕꯨ ꯍꯧꯖꯤꯛꯐꯥꯎ ꯊꯤꯡꯉꯛꯇꯕ, ꯑꯩꯒꯤ ꯃꯇꯦꯡ ꯄꯥꯡꯕꯤꯕ, ꯁꯣꯂꯨꯁꯟ ꯄꯨꯔꯛꯅꯕ ꯍꯣꯠꯅꯕꯗ ꯊꯣꯡ ꯊꯤꯟꯕꯗ ꯃꯇꯦꯡ ꯄꯥꯡꯕꯤꯕ, ꯉꯁꯤꯐꯥꯎ ꯑꯩꯒꯤꯗꯃꯛꯇ ꯁꯄꯣꯔꯠ ꯇꯧꯔꯀꯥꯟꯗ ꯃꯅꯤꯡꯗ ꯂꯦꯞꯄꯤꯕꯒꯤꯗꯃꯛꯇ, ꯌꯦꯜꯍꯧꯃꯤꯒꯤꯗꯃꯛꯇ ꯂꯦꯞꯄꯤꯕ, ꯏꯔꯩꯆꯥꯒꯤꯗꯃꯛꯇ ꯂꯦꯞꯄꯤꯕ, ꯏꯃꯥ ꯂꯩꯕꯥꯛꯀꯤ ꯏꯟꯇꯔꯦꯁꯀꯤꯗꯃꯛꯇ ꯂꯦꯞꯄꯤꯕꯗ ꯃꯃꯥꯡ ꯊꯥꯔꯒ ꯑꯩꯕꯨ ꯁꯄꯣꯔꯠ ꯇꯧꯕꯤꯕꯒꯤꯗꯃꯛꯇ ꯑꯩ RPI ꯑꯣꯏꯅ ꯂꯩꯖꯕꯅꯤ꯫ ꯑꯩꯒꯤ ꯏꯔꯩꯆꯥ, ꯑꯩꯒꯤ ꯄ꯭ꯔꯖꯥ ꯃꯌꯥꯝꯁꯤꯒꯤ ꯊꯕꯛꯁꯤꯅꯤ꯫ ꯃꯅꯤꯄꯨꯔꯒꯤ ꯁꯣꯂꯨꯁꯟ ꯐꯪꯗꯕ ꯁꯨꯡꯌꯥ ꯌꯥꯗꯦ꯫ ꯌꯥꯝ ꯊꯨꯅ, ꯋꯥꯕ ꯌꯥꯕ ꯋꯥꯔꯕꯅꯦ꯫ ꯍꯧꯖꯤꯛ ꯂꯥꯎꯅꯕ ꯃꯇꯝ ꯅꯠꯇꯦ꯫ ꯄꯥꯔꯂꯤꯌꯥꯃꯦꯟ ꯃꯅꯨꯡꯗ ꯆꯪꯉꯀꯥꯟꯗ BJPꯅ ꯀꯣꯡꯒ꯭ꯔꯦꯁ ꯍꯨꯟꯕ, ꯀꯣꯡꯒ꯭ꯔꯦꯁꯅ BJP ꯍꯨꯟꯕ, ꯍꯨꯟꯅꯔꯒꯗꯪ ꯂꯩꯔꯒ ꯁꯣꯂꯨꯁꯟ ꯄꯨꯔꯛꯄ ꯉꯝꯃꯣꯏꯗꯕ ꯑꯣꯏꯇꯥꯔꯒꯗꯤ ꯍꯧꯖꯤꯛ ꯏꯂꯦꯛꯁꯟ ꯀꯩꯗꯧꯕꯒꯤ ꯇꯧꯗꯣꯏꯅꯣ? ꯋꯥꯏ? ꯇꯧꯅꯤꯡꯉꯥꯏ ꯃꯔꯝ ꯆꯥꯗꯦ꯫ ꯑꯗꯨꯅ ꯑꯩꯈꯣꯏ ꯍꯟꯗꯛꯀꯤ ꯏꯔꯥꯡꯁꯤ ꯌꯥꯝ ꯊꯨꯅ ꯂꯣꯏꯁꯤꯟꯅꯕ ꯄꯥꯝꯕꯩ ꯑꯃ ꯑꯣꯏꯅ, ꯈꯨꯠꯂꯥꯏ ꯑꯃ ꯁꯤꯖꯤꯟꯅꯒꯗꯕ ꯍꯟꯗꯛꯀꯤ ꯏꯂꯦꯛꯁꯟ ꯑꯣꯏꯒꯗꯕꯅꯦ, ꯁꯣꯂꯨꯁꯟ ꯄꯨꯔꯛꯅꯕꯒꯤꯗꯃꯛꯇ꯫ ꯏꯃꯥ ꯏꯕꯦꯟ ꯃꯌꯥꯝ ꯂꯩꯔꯤꯕ ꯃꯌꯥꯝꯁꯦ, ꯍꯧꯖꯤꯛ ꯔꯤꯂꯤꯐ ꯀꯦꯝꯞꯇ ꯂꯩꯔꯤꯕ ꯃꯌꯥꯝꯁꯦ ꯌꯥꯝ ꯊꯨꯅ ꯌꯨꯝ ꯍꯟꯅꯤꯡꯉꯕꯅꯦ꯫ ꯃꯅꯤꯄꯨꯔꯗ ꯂꯩꯔꯤꯕ ꯇꯪꯗꯨ ꯂꯩꯇꯥꯗꯅ ꯂꯩꯔꯤꯕ ꯃꯌꯥꯝꯁꯦ ꯌꯥꯝ ꯊꯨꯅ ꯇꯪꯗꯨ ꯂꯩꯇꯥꯅ ꯏꯁꯥ ꯑꯩꯈꯣꯏꯒꯤ ꯆꯨꯔꯆꯥꯟꯄꯨꯔꯁꯨ ꯑꯩꯈꯣꯏ ꯄꯨꯂꯞꯀꯤꯅꯤ, ꯀꯥꯡꯄꯣꯛꯄꯤ ꯑꯩꯈꯣꯏ ꯄꯨꯂꯞꯀꯤꯅꯤ, ꯇꯦꯡꯅꯧꯄꯜ ꯑꯩꯈꯣꯏ ꯄꯨꯂꯞꯀꯤꯅꯤ, ꯑꯩꯈꯣꯏ ꯄꯨꯂꯞ ꯑꯃꯠꯇ ꯑꯣꯏꯅ ꯑꯩꯈꯣꯏ ꯆꯪꯕ ꯌꯥꯕꯗꯨ ꯍꯧꯖꯤꯛ ꯆꯪꯕ ꯌꯥꯗꯕ ꯖꯒꯥ ꯃꯌꯥꯝ ꯑꯃ ꯂꯩꯔꯤ꯫ ꯆꯠꯅꯔꯤꯕ ꯍꯧꯖꯤꯛꯀꯤ ꯇ꯭ꯔꯦꯟꯁꯤꯗ ꯑꯩꯅ ꯃꯍꯦꯁꯣꯔꯅ, ꯅꯆꯥꯅ, ꯅꯅꯥꯎꯅ, ꯅꯌꯥꯝꯕꯅ ꯍꯥꯏꯖꯅꯤꯡꯕ, ꯑꯩꯈꯣꯏꯒꯤ ꯂꯩꯔꯤꯕ ꯌꯦꯜꯍꯧꯃꯤ ꯃꯌꯥꯝꯗ ꯑꯩꯅ ꯍꯥꯏꯖꯅꯤꯡꯕꯗꯤ ꯀꯔꯤꯅꯣ ꯍꯥꯏꯕ ꯃꯇꯝꯗ, ꯑꯩꯈꯣꯏ ꯃꯁꯦꯟ ꯑꯃꯒ ꯑꯃꯒ ꯍꯨꯟꯅꯕ, ꯑꯃꯒ ꯑꯃꯒ ꯄ꯭ꯔꯣꯄꯥꯒꯟꯗꯥ ꯑꯔꯥꯟꯕ ꯁꯟꯗꯣꯛꯅꯕ, ꯑꯔꯥꯟꯕ ꯄꯥꯝꯕꯩ ꯇꯧꯔꯒ ꯏꯂꯦꯛꯁꯟ ꯇꯧꯅꯕ ꯍꯣꯠꯅꯕ, ꯏꯂꯦꯛꯁꯟꯁꯦ ꯍꯔꯥꯎ ꯀꯨꯝꯍꯩꯅꯦ, ꯁꯦꯂꯦꯕ꯭ꯔꯦꯁꯟꯅꯦ ꯍꯥꯟꯅ ꯍꯥꯏꯅꯔꯝꯃꯤ꯫ ꯑꯗꯨꯕꯨ ꯍꯧꯖꯤꯛ ꯑꯗꯨ ꯌꯥꯝ ꯋꯥꯔꯤꯉꯩ ꯇꯥꯏꯃꯤꯡꯁꯤꯗ ꯏꯂꯦꯛꯁꯟꯁꯦ ꯑꯩꯈꯣꯏꯅ ꯍꯔꯥꯎ ꯀꯨꯝꯍꯩ ꯑꯣꯏꯅ ꯎꯕ ꯌꯥꯗꯦ꯫ ꯏꯂꯦꯛꯁꯟꯁꯤꯗꯤ ꯇꯁꯦꯡꯅ ꯍꯥꯏꯔꯒꯗꯤ ꯍꯧꯖꯤꯛ ꯂꯥꯟꯁꯦ ꯂꯣꯏꯁꯤꯟꯅꯕ ꯄꯥꯝꯕꯩ ꯑꯃꯅꯤ ꯈꯜꯂꯒ ꯋꯥꯈꯜ ꯊꯥꯗꯃꯤꯟꯅꯒꯗꯕꯅꯤ, ꯁꯣꯂꯨꯁꯟ ꯄꯨꯔꯛꯅꯕ ꯍꯥꯏꯇꯥꯔꯦ꯫ ꯕꯕꯥ ꯃꯃꯥ, ꯏꯌꯥꯝꯕ, ꯏꯆꯤꯟ ꯏꯅꯥꯎꯁꯤꯡꯁꯤꯅ ꯊꯧꯅꯥ ꯐꯅ ꯑꯩ ꯏꯃꯥ ꯂꯩꯕꯥꯛꯁꯤ ꯉꯥꯛꯄ ꯉꯝꯃꯒ, ꯕꯕꯥ ꯃꯃꯥ, ꯗꯗꯥ, ꯏꯆꯦ, ꯏꯇꯩꯃ ꯃꯌꯥꯝꯁꯤꯅ ꯂꯩꯔꯝꯗ꯭ꯔꯒꯗꯤ ꯉꯁꯤ ꯑꯩꯈꯣꯏ ꯃꯅꯤꯄꯨꯔꯁꯦ ꯐꯤꯕꯝ ꯑꯃ ꯇꯥꯔꯝꯕꯁꯨ ꯌꯥꯏ꯫ ꯑꯗꯨꯅ ꯊꯧꯅꯥ ꯐꯔꯕ ꯃꯃꯥ ꯕꯕꯥ, ꯗꯗꯥ, ꯏꯆꯦ, ꯏꯇꯩꯃ ꯃꯌꯥꯝꯅ ꯉꯥꯛꯄ ꯉꯝꯃꯒ, ꯍꯧꯖꯤꯛ ꯅꯨꯃꯤꯠ 10, 15ꯅꯤꯁꯤꯗꯪ ꯏꯂꯦꯛꯁꯟꯗ ꯑꯔꯥꯟꯕ ꯇꯧꯗꯅꯕꯒꯤꯗꯃꯛꯇ ꯀꯩꯗꯧꯕꯩ ꯉꯥꯛꯄ ꯉꯝꯃꯣꯏꯗꯣꯔꯤꯕꯅꯣ?